ꯉꯁꯤꯁꯦ ꯑꯩꯅ ꯌꯨꯝꯗꯒꯤ ꯍꯪꯒꯥꯝ ꯈꯔ ꯍꯦꯛꯆꯕꯅꯤ꯫ ꯍꯥꯏꯗꯤ ꯍꯪꯒꯥꯝꯁꯦ ꯑꯗꯨꯝ ꯑꯩꯅ ꯃꯃꯥꯡ ꯆꯍꯤꯒꯤ ꯃꯔꯨ ꯇꯥꯔꯒ ꯂꯩꯍꯧꯕꯗꯣ, ꯂꯧꯍꯧꯕꯗꯣ꯫ ꯑꯗꯨꯗꯨꯅ ꯁ꯭ꯇꯔ ꯐ꯭ꯔꯥꯏ ꯇꯧꯔꯒ ꯆꯥꯒꯦꯅ꯫ ꯑꯗꯨꯒ ꯏꯆꯥꯅꯨꯄꯤꯗꯤ ꯃꯥꯗꯤ ꯂꯐꯣꯏꯒ ꯁꯪꯒꯣꯝꯒ ꯇꯣꯠꯂ ꯆꯥꯅꯤꯌꯦ, ꯃꯥꯗꯤ ꯁꯤ ꯌꯥꯝ ꯄꯥꯝꯃꯦ꯫ ꯑꯗꯨꯅ ꯂꯐꯣꯏꯒ ꯁꯪꯒꯣꯝꯒ ꯇꯣꯠꯄꯤꯔꯒꯦ꯫ ꯑꯗꯣ ꯑꯩꯁꯦ, ꯑꯩꯒꯤ ꯃꯤꯡ ꯒꯤꯇꯥꯟꯖꯂꯤ ꯀꯧꯏ꯫ ꯑꯩꯁꯦ ꯅꯣꯏꯅ ꯏꯆꯦ ꯅꯤꯅꯥꯒꯤ, ꯅꯤꯅꯥ ꯃꯄꯥꯎꯒꯤ ꯚꯤꯗꯤꯑꯣꯗ ꯌꯥꯎꯕ ꯑꯗꯨꯝ ꯎꯔꯝꯒꯅꯤ꯫ ꯑꯗꯣ ꯑꯩꯁꯨ ꯃꯌꯥꯝꯅ ꯑꯗꯒꯤ ꯅꯨꯡꯁꯤꯕꯤꯕꯗꯒꯤ, ꯍꯥꯏꯕꯤꯕꯗꯒꯤ ꯏꯁꯥꯅ ꯈꯔ ꯄꯥꯝꯖꯕꯅꯦ꯫ ꯑꯩꯁꯨ ꯕ꯭ꯂꯣꯒ ꯑꯃ ꯍꯥꯞꯄ ꯍꯧꯔꯒꯦꯅ ꯈꯟꯖꯩ꯫ ꯑꯗꯨꯒꯤ ꯕ꯭ꯂꯣꯒꯇꯣ ꯑꯩ ꯍꯦꯛꯇ ꯍꯧꯖꯤꯛꯇꯤ ꯍꯪꯒꯥꯝ ꯊꯣꯡꯕꯁꯤꯗ ꯍꯦꯛꯇ ꯍꯥꯞꯄꯒ ꯍꯧꯔꯒꯦ꯫ ꯑꯗꯒꯤ ꯍꯦꯂꯣꯋꯤꯟꯁꯨ ꯆꯠꯂꯨꯏ ꯉꯁꯤꯁꯦ, ꯑꯉꯥꯡꯉꯩꯒꯤ ꯃꯣꯏꯒꯤ ꯍꯦꯂꯣꯋꯤꯟꯒꯤ ꯃꯣꯏꯒꯤ ꯇ꯭ꯔꯤꯛ ꯑꯣꯔ ꯇ꯭ꯔꯤꯠ ꯇꯧꯕ ꯆꯠꯂꯨꯏ꯫ ꯑꯗꯣ ꯃꯣꯏꯁꯦ ꯍꯦꯂꯣꯋꯤꯟꯁꯦ ꯑꯩꯈꯣꯏꯒꯤ ꯅꯈꯔꯦꯡꯒꯤ ꯇꯥꯏꯞꯇꯅꯦ, ꯑꯉꯥꯡꯁꯤꯡꯁꯦ ꯀꯦꯟꯗꯤꯁ ꯑꯣꯏꯅ ꯅꯤꯕ ꯍꯥꯏꯇꯥꯔꯦ, ꯑꯩꯈꯣꯏꯅ ꯑꯥꯗꯅ ꯄꯩꯁꯥ ꯅꯤꯕꯗꯣ꯫ ꯑꯗꯨꯃꯥꯏꯅ ꯆꯠꯂꯨꯔꯦ, ꯍꯜꯂꯛꯑꯦ, ꯋꯥꯔꯦ, ꯆꯥꯛꯗꯣ ꯆꯥꯛ ꯂꯥꯝꯃꯦ꯫ ꯉꯔꯥꯡꯁꯦ ꯅꯤꯉꯣꯜ ꯆꯥꯛꯀꯧꯕꯒꯤ ꯆꯠꯂꯨꯕꯅꯦ, ꯁꯤꯅ ꯂꯦꯝꯍꯧꯔꯦ ꯆꯥꯕꯗ꯫ ꯌꯦꯟ ꯊꯣꯡꯕ, ꯑꯗꯒꯤꯗꯤ ꯃꯀꯣꯛ ꯃꯔꯨ ꯉꯧꯕ, ꯑꯔꯦꯝꯕ ꯀꯩꯀꯩꯁꯦ, ꯁꯤꯁꯦ ꯑꯔꯦꯝꯕꯁꯦ ꯆꯥꯔꯦ, ꯊꯣꯡꯉꯔꯣꯏꯁꯦ, ꯌꯥꯝ ꯋꯥꯔꯦ꯫ ꯑꯗꯨꯒ ꯁꯤꯒꯤ ꯀꯩꯅꯣꯁꯤꯒ, ꯍꯪꯒꯥꯝ ꯀꯩꯅꯣꯁꯤꯒ ꯆꯥꯔꯁꯦꯅ꯫ ꯑꯗꯨ ꯃꯌꯥꯝ ꯑꯩꯒꯤ ꯆꯦꯅꯦꯜꯁꯦ ꯌꯦꯡꯕꯤꯌꯨ, ꯂꯥꯏꯛ ꯇꯧꯕꯤꯌꯨ, ꯁꯕꯁꯀ꯭ꯔꯥꯏꯕꯁꯨ ꯇꯧꯕꯤꯌꯨ꯫ ꯑꯩꯅ ꯂꯥꯟꯈꯤꯕ ꯁꯣꯏꯈꯤꯕ ꯌꯥꯎꯔꯒꯁꯨ ꯃꯌꯥꯝꯅ ꯑꯩꯕꯨ ꯉꯥꯛꯄꯤꯒꯅꯤ꯫ ꯑꯩꯉꯣꯟꯗꯁꯨ ꯀꯃꯦꯟꯁ ꯇꯧꯕꯤꯔꯛꯑꯣ, ꯑꯩꯉꯣꯟꯗ ꯑꯦꯗꯚꯥꯏꯁꯁꯨ ꯄꯤꯕꯤꯔꯛꯑꯣ꯫ ꯑꯗꯨꯒ ꯑꯩꯒꯤ ꯚꯤꯗꯤꯑꯣꯁꯦ ꯃꯌꯥꯝꯅ ꯌꯦꯡꯕꯤꯔꯒ, ꯌꯦꯡꯃꯤꯟꯅꯔꯒ ꯑꯦꯟꯖꯣꯏ ꯇꯧꯃꯤꯟꯅꯁꯤ꯫ ꯑꯗꯣ ꯆꯥꯛ ꯌꯥꯝ ꯂꯥꯝꯃꯦ꯫ ꯑꯩ ꯆꯥꯕ ꯍꯧꯔꯒꯦ꯫ ꯑꯩꯒꯤ ꯁꯤꯗꯁꯨ ꯂꯩꯔꯦ, ꯏꯆꯥꯅꯨꯄꯤꯒꯤꯁꯦ ꯂꯣꯏꯔꯦ꯫ ꯃꯦꯗꯂꯥꯏꯟ, ꯅꯪ ꯂꯥꯛꯑꯣ, ꯁ꯭ꯄꯨꯟ ꯄꯨꯔꯛꯑꯣ, ꯅꯪ ꯆꯥꯛ ꯂꯥꯛꯑꯣ, ꯅꯪꯒꯤ ꯆꯥꯎꯔꯣ꯫ ꯑꯗꯣ ꯑꯩꯁꯦ ꯈꯨꯠꯁꯦ ꯉꯁꯥꯏꯅ ꯍꯥꯝꯃꯝꯅꯦ, ꯏꯆꯥꯅꯨꯄꯤꯒꯤ ꯆꯥꯛ ꯇꯣꯠꯄꯒꯤ ꯒ꯭ꯂꯚꯁ ꯎꯞꯄꯨꯕꯒꯤꯅꯦ꯫ ꯑꯩꯅ ꯈꯨꯠꯁꯦ ꯅꯦꯜ ꯄꯣꯂꯤꯁ ꯀꯩꯀꯩ ꯁꯪꯕꯗꯣ, ꯑꯗ ꯑꯩꯅ ꯅꯨꯡꯉꯥꯏꯇ꯭ꯔꯕ ꯑꯩꯅ ꯈꯨꯠꯅ ꯄꯥꯏꯕꯗꯣ꯫ ꯑꯗꯣ ꯑꯩꯁꯦ ꯁꯤ ꯌꯥꯝ ꯆꯥꯅꯤꯡꯉꯤ, ꯁꯤ ꯍꯥꯟꯅ ꯍꯧꯔꯒꯦ꯫ ꯉꯁꯥꯏ ꯏꯁꯥꯅ ꯀꯩꯅꯣ ꯇꯧꯖꯕꯗꯣ꯫ ꯑꯗꯣ ꯁꯤ ꯍꯥꯟꯅ ꯃꯍꯥꯎ ꯍꯦꯛꯇ ꯌꯦꯡꯉꯒꯦ꯫ ꯍꯥꯎꯋꯦ꯫ ꯊꯨꯝꯗꯤ ꯋꯥꯠꯂꯦ꯫ ꯑꯩꯅ ꯉꯁꯥꯏ ꯊꯨꯝꯗꯤ ꯋꯥꯠꯀꯗ꯭ꯔꯥ ꯈꯟꯕꯅꯦ꯫ ꯊꯨꯝ ꯍꯥꯞꯇ ꯌꯥꯔꯔꯣꯏ꯫ ꯃꯀꯣꯛ ꯃꯔꯨꯁꯤꯅꯦ꯫ ꯍꯥꯎꯋꯦ꯫ ꯃꯣꯔꯣꯛ ꯑꯆꯥꯔꯁꯤꯁꯨ ꯌꯥꯝ ꯍꯥꯎꯋꯦ꯫ ꯁꯤ ꯊꯨꯝ ꯈꯤꯇꯪ ꯍꯥꯞꯆꯤꯟꯗ ꯌꯥꯔꯔꯣꯏ꯫ ꯈꯤꯇꯪꯈꯛ ꯌꯥꯝ ꯊꯨꯝ ꯋꯥꯠꯂꯦ꯫ ꯁꯨꯃꯥꯏꯅ ꯁꯨꯝ ꯍꯪꯒꯥꯝꯁꯤꯒ ꯁꯨꯝ ꯆꯥꯕꯗ ꯁꯨꯝ ꯍꯥꯎꯔꯦ꯫ ꯌꯥꯝ ꯍꯥꯎꯔꯦ꯫ ꯕꯥꯏ ꯃꯌꯥꯝ꯫ ꯃꯊꯪ ꯕ꯭ꯂꯣꯛꯇ ꯑꯃꯨꯛ ꯊꯦꯡꯅꯔꯁꯦ꯫ Good night. ꯁꯤꯁꯦ ꯍꯤꯡꯒꯣꯜꯗꯩ ꯍꯪꯒꯥꯝ ꯈꯔ ꯍꯦꯛꯎꯔꯦ꯫ ꯁꯤꯒꯤꯁꯦ ꯃꯃꯥꯡꯒꯤ ꯑꯩꯅ ꯍꯪꯒꯥꯝ ꯊꯥꯕꯗꯣ, ꯑꯗꯨꯒꯤ ꯃꯔꯨ ꯀꯦꯜꯍꯧꯔꯒ ꯑꯗꯨꯅ ꯍꯧꯔꯛꯄꯅꯦ꯫ ꯍꯟꯗꯛꯀꯤ ꯊꯥꯍꯧꯗꯦ꯫ ꯑꯩꯅ ꯏꯁꯤꯡ ꯈꯔ ꯑꯗꯨꯝ ꯆꯥꯏꯁꯤꯜꯂꯒ ꯊꯝꯕꯗ ꯃꯊꯟ ꯍꯧꯒꯠꯂꯛꯑꯦ꯫ ꯅꯄꯥꯛꯄꯤꯁꯤꯡꯁꯦ ꯍꯋꯥꯏ ꯎꯔꯤꯒꯤ ꯃꯈꯥꯗ ꯍꯧꯕꯗꯨꯗ ꯂꯣꯏꯅ ꯅꯤꯡꯊꯝꯊꯥꯒ ꯑꯣꯏꯕꯅꯦ, ꯄꯠꯁꯤꯜꯂꯛꯑꯦ꯫ ꯑꯗꯣ ꯁꯤꯅꯦ, ꯑꯗꯒꯤ ꯍꯪꯒꯥꯝꯁꯤꯅꯦ, ꯀꯩꯅꯣ ꯇꯧꯒꯦ, ꯍꯣꯔꯦꯟ ꯁ꯭ꯇꯔ ꯐ꯭ꯔꯥꯏ ꯇꯧꯔꯒ ꯌꯥꯝ ꯆꯝꯅ ꯀꯔꯤꯝ ꯍꯥꯞꯇꯕꯤꯗ ꯑꯃ ꯇꯧꯒꯦ ꯍꯥꯏꯅ ꯈꯜꯂꯤ꯫ ꯑꯩꯒꯤ ꯍꯋꯥꯏ ꯎꯔꯤꯁꯤꯅ ꯂꯣꯏꯅ ꯀꯥꯈꯠꯂꯦ ꯍꯥꯏꯕꯅꯤ ꯃꯤ ꯇꯧꯔꯤꯁꯤꯕꯨ, ꯀꯣꯝꯂꯥ ꯃꯊꯛꯇꯒꯤ ꯀꯔꯤꯗꯒꯤ꯫ ꯑꯗꯨꯒ ꯃꯈꯥꯁꯤꯗ ꯃꯥꯅ ꯅꯨꯡꯁꯥ ꯑꯝꯇ ꯆꯪꯍꯟꯗ꯭ꯔꯕꯅꯤꯅ ꯅꯄꯥꯛꯄꯤꯁꯤꯡꯁꯦ ꯂꯣꯏ ꯋꯥꯟꯊ ꯋꯥꯟꯊ ꯂꯩꯔꯦ꯫ ꯅꯥꯀꯨꯞꯄꯤꯁꯨ, ꯅꯄꯥꯛꯄꯤꯁꯤꯁꯨ ꯋꯥꯟꯊꯔ ꯂꯩꯔꯦ꯫ ꯀꯣꯝꯂꯥꯁꯦ ꯍꯧꯖꯤꯛ ꯃꯨꯜꯂꯛꯑꯦ, ꯅꯤꯡꯊꯝꯊꯥꯗ ꯃꯨꯜꯂꯦ ꯃꯥꯗꯤ꯫ ꯑꯗꯨꯅ ꯁꯤ ꯌꯥꯝ ꯍꯥꯎꯕ, ꯁꯤ ꯌꯥꯝ ꯍꯥꯎꯋꯦ ꯁꯤ ꯀꯣꯝꯂꯥꯁꯦ꯫ ꯁꯤꯅꯤ꯫ ꯑꯁ, ꯂꯩꯁꯥꯕꯤ ꯐꯥꯒꯠꯂꯛꯑꯦ꯫ ꯃꯊꯪ ꯆꯍꯤꯗꯒꯗꯤ ꯄꯥꯟꯒꯗ꯭ꯔꯥ ꯈꯪꯗꯦ꯫ ꯄꯥꯟꯕꯨ ꯄꯥꯜꯂꯗꯤ ꯐꯩ ꯍꯥꯏꯅꯤ꯫ ꯑꯗꯣ ꯃꯌꯥꯝꯅ ꯐꯅꯦꯛ ꯁꯦꯠꯄꯤꯌꯣꯌꯦ꯫ ꯍꯣꯔꯦꯟ ꯍꯦꯛꯇ ꯃꯨꯒꯥ ꯐꯅꯦꯛ ꯑꯃ ꯂꯩꯔ ꯁꯦꯠꯄꯤꯔꯨꯔꯅꯤ ꯑꯩꯅ꯫ ꯗꯁꯀꯨꯁꯁꯦ ꯆꯍꯤ 3 ꯁꯨꯔꯕꯅꯦ ꯃꯁꯤ꯫ ꯅꯍꯥꯟꯈꯩ ꯁꯨꯡꯄꯥꯟ ꯄꯥꯟꯗꯦ, ꯃꯐꯝ ꯂꯩꯇꯕ ꯑꯩꯒꯤꯁꯦ ꯀꯥꯐꯝꯁꯦ꯫ ꯑꯗꯒꯤ ꯑꯩꯅ ꯀꯩꯅꯣ ꯇꯧꯔꯒ ꯃꯣꯏꯒꯤ ꯁꯤꯒꯤ ꯃꯔꯤ ꯆꯠꯅꯕ ꯁꯞꯄꯣꯔꯠ ꯇꯧꯅꯕꯁꯦ ꯂꯩꯔꯦ, ꯑꯦꯃꯥꯖꯣꯟꯗ ꯌꯥꯎꯋꯦ꯫ ꯑꯗꯨꯗꯨꯒ ꯇꯧꯕꯗ ꯌꯨꯝ ꯃꯊꯛꯇ ꯀꯥꯈꯠꯈ꯭ꯔꯦ꯫ ꯑꯩꯒꯤ ꯅꯨꯄꯥꯅ ꯌꯨꯝ ꯁꯣꯛꯑꯅꯦꯅ ꯁꯥꯎꯔꯤ꯫ ꯑꯩꯅ ꯈꯪꯗꯦ, ꯄꯥꯝꯕꯤ ꯄꯥꯜꯂꯒ ꯌꯨꯝ ꯁꯣꯛꯄꯁꯤꯕꯨ ꯍꯧꯅꯕ꯭ꯔꯥ ꯍꯥꯏꯅ ꯑꯩꯈꯣꯏꯅꯤ ꯃꯔꯩ ꯀꯟꯅ ꯇꯧꯅꯩ꯫ ꯑꯗꯣ ꯈꯪꯗꯦ, ꯍꯌꯦꯡ ꯄꯥꯟꯗꯤ ꯄꯥꯟꯕ ꯍꯧꯔꯛꯑꯦ꯫ ꯁꯤꯗꯩꯗ ꯑꯩꯈꯣꯏ ꯁꯤꯗꯗꯤ ꯅꯣꯕꯦꯝꯕꯔ ꯁ꯭ꯋꯥꯏꯗ ꯌꯥꯝ ꯄꯥꯜꯂꯦ꯫ ꯑꯗꯣ ꯐ꯭ꯔꯣꯁ ꯂꯥꯛꯑꯒꯗꯤ ꯈꯪꯗꯦꯀꯣ, ꯄꯥꯜꯂꯛꯑꯦ ꯌꯥꯝꯅ, ꯃꯇꯨꯝ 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 ꯌꯥꯝ ꯄꯥꯜꯂꯦ꯫ ꯑꯩꯗꯤ ꯁꯤꯒꯤ ꯗꯁꯀꯨꯁꯁꯦ ꯌꯥꯝ ꯄꯥꯝꯖꯩ꯫ ꯅꯍꯥꯟꯈꯩꯗꯤ ꯈꯣꯏꯁꯦ ꯑꯃꯠꯇ ꯎꯗꯕꯅꯦ, ꯑꯗꯣ ꯍꯟꯗꯛ ꯑꯩꯒꯤ ꯗꯁꯀꯨꯁ ꯄꯥꯝꯕꯤ ꯄꯥꯟꯕꯁꯤꯗ ꯂꯣꯏꯅ ꯂꯥꯛꯑꯦ ꯈꯣꯏꯁꯤꯡꯁꯦ꯫ ꯌꯥꯝ ꯍꯔꯥꯎꯋꯦ꯫ ꯑꯗꯣ ꯎ ꯃꯣꯔꯣꯛ ꯄꯥꯟꯕ ꯃꯇꯝꯗ ꯂꯥꯛꯄꯤꯔꯝꯃꯗꯤ ꯐꯗꯧꯕ꯫ ꯑꯗꯣ ꯁꯤꯁꯦ ꯃꯥꯁꯦ ꯄꯨꯔꯥ ꯖꯪꯒꯜ ꯑꯣꯜꯂꯦ ꯑꯩ ꯁ꯭ꯋꯥꯏꯁꯦ꯫ ꯁꯤꯒꯤ ꯗꯦꯕꯤ ꯄꯥꯝꯕꯤꯁꯦ ꯃꯔꯤꯗ ꯆꯠ ꯂꯩ, ꯄꯥꯟꯗ꯭ꯔꯦ, ꯍꯟꯗꯛ ꯊꯥꯔꯔꯣꯏ꯫ ꯌꯥꯗꯦ, ꯁꯛꯁꯦꯁ ꯑꯣꯏꯗꯦ꯫ ꯁ꯭ꯋꯥꯏꯗ ꯗꯦꯕꯤꯒꯤ ꯃꯥꯒꯤ ꯀꯩꯅꯣꯁꯦ ꯆꯥꯟꯅꯗꯕꯒꯤ ꯌꯥꯝ ꯁꯥꯎꯅꯤꯡꯉꯦ꯫ ꯑꯗꯨꯅꯦ, ꯎ ꯃꯣꯔꯣꯛꯁꯤꯅ ꯑꯩꯅ ꯄꯥꯝꯃꯤꯁꯤꯒ ꯄꯥꯜꯂꯔꯣꯏꯒꯦꯅ ꯋꯥꯁꯛꯄꯗꯒꯤ ꯄꯥꯟꯈꯤꯗ꯭ꯔꯦ ꯍꯟꯗꯛꯁꯨ꯫ ꯁꯤꯗ ꯑꯩꯅ ꯆꯩꯔꯅꯤꯅ, ꯄꯤꯛꯇ꯭ꯔꯨ ꯀꯥꯛ ꯑꯃꯈꯛ ꯄꯥꯜꯂꯦ꯫ ꯑꯩꯅ ꯆꯩꯔꯛꯀꯅꯦꯅ ꯄꯥꯈꯠꯄꯖꯥꯠꯅꯦ꯫ ꯍꯥꯏꯗꯤ ꯑꯩꯅ ꯂꯥꯛꯇꯅꯒ ꯂꯪꯊꯣꯛꯑꯁꯨ ꯄꯥꯜꯂꯤꯗꯨꯗꯤ ꯑꯅ ꯍꯥꯏꯅꯕ ꯑꯩꯅ꯫ ꯃꯣꯔꯣꯛ ꯑꯇꯦꯛꯄꯗꯤ ꯌꯥꯝ ꯆꯥꯅꯩ, ꯑꯩꯒꯤꯗ ꯌꯥꯝ ꯄꯥꯜꯂꯦ꯫ ꯑꯩꯁꯦ ꯃꯩꯇꯩꯒꯤ ꯃꯣꯔꯣꯛ ꯊꯥꯏꯅꯒꯤ ꯄꯨꯞ ꯄꯨꯞ ꯂꯥꯎꯕꯤꯗꯣ ꯌꯥꯝ ꯄꯥꯝꯃꯦ꯫ ꯑꯗꯣ ꯃꯅꯤꯄꯨꯔꯗꯒꯤ ꯃꯔꯨ ꯆꯦꯜꯂꯦ꯫ ꯑꯩꯒꯤ ꯏꯇꯩꯅ, ꯑꯩꯒꯤ ꯅꯨꯄꯥꯒꯤ ꯃꯌꯥꯝꯕꯅ ꯊꯥꯕꯤꯔꯛꯄꯅꯤ꯫ ꯃꯅꯤꯄꯨꯔꯗꯒꯤ ꯆꯦꯜꯂꯒ꯫ ꯑꯗꯣ ꯁꯤꯒꯤ ꯃꯣꯔꯣꯛ ꯑꯃꯨꯕꯤꯁꯤꯁꯨ ꯌꯥꯝ ꯁꯥꯏ, ꯁꯤꯁꯨ ꯌꯥꯝ ꯄꯥꯜꯂꯦ꯫ ꯑꯩ ꯍꯟꯗꯛ ꯃꯣꯔꯣꯛ ꯑꯇꯦꯛꯄꯗꯤ ꯌꯥꯝ ꯐꯖꯩ, ꯊꯕꯤꯁꯨ ꯌꯥꯝ ꯐꯖꯈꯤ꯫ ꯑꯗꯨꯒ ꯁꯤꯒꯤ ꯀꯩꯅꯣꯁꯤꯅ, ꯁꯧꯒ꯭ꯔꯤꯁꯤꯅ ꯂꯥꯏ ꯑꯃ ꯁꯥꯔꯦ꯫ ꯀꯔꯤꯅꯣ ꯈꯪꯗꯦ, ꯄꯥꯝꯕꯤ ꯑꯃꯈꯛ ꯁꯤꯗ ꯃꯥꯅ ꯇꯧꯔꯤꯁꯦ꯫ ꯀꯛꯊꯠꯄꯁꯨ ꯄꯥꯝꯃꯨꯕ꯫ ꯑꯗꯣ ꯁꯤ ꯐ꯭ꯔꯣꯖꯟ, ꯑꯩꯈꯣꯏ ꯁꯤꯗꯗꯤ ꯃꯇꯝ ꯀꯩꯅꯣ ꯇꯧꯕꯅꯤꯅ ꯐ꯭ꯔꯣꯖꯟꯗ ꯊꯝꯃꯒꯦ, ꯍꯦꯛꯑꯒꯦ꯫ ꯌꯥꯝ ꯋꯥꯡꯉꯦ꯫ ꯁꯤ ꯃꯌꯥꯝꯁꯦ ꯈꯨꯌꯥꯝ ꯈꯨꯆꯥꯎꯁꯦ ꯀꯃꯥꯏꯅ ꯇꯧꯗꯣꯏꯅꯣ ꯈꯪꯗꯦ ꯑꯩ꯫ ꯁꯤꯁꯦ ꯍꯪꯒꯥꯝꯁꯤꯅꯦ ꯁꯦ꯫ ꯁꯤ ꯑꯩꯅꯅꯦ, ꯍꯧꯖꯤꯛꯇꯤ ꯏꯁꯤꯡ ꯆꯥꯏꯕꯤꯈꯤꯕꯩꯅꯦ꯫ ꯑꯩꯅ ꯊꯥꯏꯅ ꯑꯃ ꯊꯥꯕꯒꯤ ꯑꯩꯅ ꯀꯛꯊꯠꯂꯒ ꯁꯨꯝ ꯊꯝꯈꯤꯕ ꯃꯔꯨ ꯀꯦꯟꯕꯁꯤꯡꯗꯨꯅ ꯅꯣꯡ ꯑꯃꯨꯛꯈꯛ ꯆꯨꯈꯤꯌꯦ ꯍꯟꯗꯛꯇꯤ, ꯍꯟꯗꯛ ꯆꯍꯤꯒꯤ ꯍꯥꯏꯇꯥꯔꯦꯅꯦ꯫ ꯑꯗꯨꯗ ꯂꯣꯏꯅ ꯐꯨꯒꯠꯂꯛꯑꯦ꯫ ꯑꯗꯨ ꯁꯤ ꯆꯔꯥ ꯑꯃ ꯍꯦꯛꯑꯦ꯫ ꯍꯪꯒꯥꯝꯗꯨꯅꯤ ꯁꯤꯁꯦ꯫ ꯁꯤ ꯑꯩ ꯉꯁꯥꯏ ꯂꯩꯕꯥꯛ ꯌꯥꯝ ꯌꯥꯎꯋꯦꯅ ꯆꯤꯡꯊꯣꯛꯑꯝꯕꯅꯦ꯫ ꯑꯗꯨ ꯁꯤꯁꯦ ꯑꯃ ꯁ꯭ꯇꯔ ꯐ꯭ꯔꯥꯏ ꯇꯧꯊꯣꯛꯑꯒꯦ, ꯌꯥꯝꯅ ꯆꯝꯅ ꯇꯧꯒꯦ ꯑꯩꯒꯤ꯫ ꯑꯣꯂꯤꯚ ꯑꯣꯏꯜ ꯈꯤꯇꯪ ꯍꯥꯞꯄꯅꯤ꯫ ꯑꯣꯂꯤꯚ ꯑꯣꯏꯜꯁꯤꯅ ꯈꯤꯇꯪ ꯍꯥꯎꯕ ꯍꯦꯜꯂꯦ꯫ ꯑꯗꯒꯤ ꯒꯥꯔꯂꯤꯛꯁꯦ ꯈꯔ ꯌꯥꯝ ꯍꯥꯞꯄꯦ꯫ ꯁꯤ ꯒꯥꯔꯂꯤꯛ ꯑꯁꯨꯕꯅꯤꯀꯣ, ꯃꯤꯟꯁ ꯒꯥꯔꯂꯤꯛꯅꯤ꯫ ꯑꯗꯒꯤ ꯁꯤꯡꯁꯦ ꯍꯥꯞꯇ꯭ꯔꯁꯨ ꯌꯥꯏ, ꯑꯗꯣ ꯑꯩꯗꯤ ꯁꯤꯡ ꯍꯥꯞꯄꯁꯦ ꯍꯥꯎꯋꯦ꯫ ꯑꯗꯨꯅ ꯃꯤꯟꯁ ꯖꯤꯟꯖꯔ, ꯁꯤꯡ ꯑꯁꯨꯕ ꯆꯣꯞ ꯇꯧꯔ ꯊꯝꯕꯅꯦ ꯑꯩꯅ꯫ ꯁꯤ ꯍꯥꯞꯄꯅꯤ꯫ ꯁꯣꯏ ꯁꯣꯁ ꯈꯤꯇꯪ ꯍꯥꯞꯀꯦ꯫ ꯐꯤꯁ ꯁꯣꯁ, ꯁꯤ ꯃꯣꯏꯒꯤ ꯊꯥꯏꯒꯤ ꯐꯤꯁ ꯁꯣꯁꯅꯤ꯫ ꯐꯤꯁ ꯁꯣꯁ ꯑꯃ ꯈꯔ ꯍꯥꯞꯀꯦ꯫ ꯀꯩ ꯆꯥꯒꯦ ꯅꯈꯨꯠꯇꯨꯅ? ꯃꯩꯁꯦ ꯃꯤꯗꯤꯌꯝꯗ ꯊꯝꯃꯦ ꯑꯩꯅ꯫ ꯑꯗꯣ ꯁꯤ ꯃꯔꯛꯁꯤꯗ ꯑꯩꯅ ꯍꯥꯞꯇ꯭ꯔꯁꯨ ꯌꯥꯕ ꯏꯟꯒ꯭ꯔꯤꯗꯤꯌꯦꯟ ꯑꯃ ꯍꯥꯞꯀꯅꯤ, ꯍꯥꯞꯇ꯭ꯔꯁꯨ ꯑꯗꯨꯝ ꯌꯥꯏ꯫ ꯁꯤꯒꯤ ꯖꯄꯥꯅꯤꯁ ꯐꯤꯁ ꯄꯥꯎꯗꯔꯁꯦ, ꯁꯤ ꯍꯥꯞꯄꯁꯦ ꯍꯥꯎꯋꯦ꯫ ꯑꯗꯣ ꯑꯩꯈꯣꯏ ꯌꯨꯝꯗ ꯑꯥꯗ ꯑꯗꯨꯝ ꯐꯤꯁ ꯑꯃꯒꯤ ꯍꯦꯛꯇ ꯄꯥꯎꯗꯔ ꯍꯥꯞꯄꯒ ꯇꯧꯕꯁꯨ ꯑꯗꯨꯝ ꯌꯥꯅꯤ꯫ ꯁꯤꯒꯤꯁꯦ ꯀꯥꯡꯁꯣꯏ ꯍꯥꯞꯄꯁꯨ ꯍꯥꯎꯋꯦ꯫ ꯑꯩ ꯏꯃꯥꯟꯅꯕꯤ ꯖꯦꯅꯤꯇꯥꯗꯣ, ꯃꯥꯅ ꯍꯥꯎꯋꯦꯅ ꯇ꯭ꯔꯥꯏ ꯇꯧꯑꯣꯅ ꯂꯩꯕꯗꯒꯤ ꯀꯥꯡꯁꯣꯏꯒꯨꯝꯕꯗ ꯍꯥꯞꯄꯗ ꯁꯨꯝ ꯍꯥꯎꯋꯦ꯫ ꯃꯣꯏ ꯁꯤ ꯐꯤꯁ ꯄꯥꯎꯗꯔꯁꯦ ꯉꯥꯔꯤ ꯍꯥꯞꯇ꯭ꯔꯁꯨ ꯌꯥꯔꯦ꯫ ꯍꯥꯏꯗꯤ ꯁꯤꯅ ꯁꯨꯝ ꯍꯥꯞꯄꯒ ꯁꯣꯏ ꯁꯣꯁꯀꯨꯝꯕ ꯍꯥꯞꯄꯒ, ꯁꯣꯏ ꯁꯣꯁ ꯍꯥꯞꯇ꯭ꯔꯁꯨ ꯌꯥꯏ꯫ ꯁꯤ ꯍꯥꯞꯄꯒ ꯑꯗꯨꯝ ꯑꯩꯈꯣꯏ ꯀꯥꯡꯁꯣꯏ ꯊꯣꯡꯒꯗꯕꯅꯦ, ꯉꯥ ꯑꯌꯥꯏꯕꯗꯣ꯫ ꯀꯔꯤ ꯍꯥꯏꯕ? ꯀꯔꯤ ꯍꯥꯏꯕ? ꯑꯩꯈꯣꯏꯁꯦ ꯋꯥꯅ ꯆꯠꯂꯨꯔꯒ ꯆꯥꯛꯁꯨ ꯑꯃꯨꯛ ꯂꯥꯝꯃꯦꯅ ꯑꯃꯨꯛ ꯀꯥꯝꯅꯔꯤꯅꯦ ꯇꯧꯔꯤꯁꯦ꯫ ꯍꯧꯖꯤꯛꯀꯤ ꯉꯁꯥꯏ ꯅꯥꯀꯨꯞꯄꯤꯗꯣ ꯀꯕꯣꯛ ꯈꯛꯇꯪ ꯑꯩꯅ ꯄꯠ ꯄꯠ ꯃꯔꯛꯇ ꯊꯥꯗꯠꯂꯦ꯫ ꯉꯁꯥꯏꯒꯤ ꯀꯩꯅꯣꯗꯣ, ꯅꯥꯀꯨꯞꯄꯤꯁꯦ ꯁꯤ ꯍꯥꯟꯅ ꯇꯧꯔꯅꯤ꯫ ꯁꯨꯃꯥꯏꯅ ꯇꯧꯔꯒ ꯊꯣꯡꯕꯁꯤꯗ ꯊꯦꯡꯉꯦꯅꯦ꯫ ꯃꯩꯁꯦ ꯃꯤꯗꯤꯌꯝꯗ ꯑꯃꯨꯛ ꯊꯝꯃꯦ, ꯑꯗꯨꯒꯅꯦ, ꯃꯈꯨꯝ ꯈꯨꯝꯖꯤꯜꯂꯒ ꯄꯠꯊꯍꯟꯒꯦ꯫ ꯑꯗꯣ ꯌꯥꯝ ꯀꯨꯏꯅ ꯉꯧꯔꯣꯏ ꯁꯤꯒꯤꯁꯦ ꯉꯧꯕꯁꯦ꯫ ꯑꯩꯗꯤ ꯌꯥꯝ ꯃꯨꯟꯗꯕ, ꯁꯪꯂꯞ ꯁꯨꯝꯂꯞ ꯇꯧꯕꯗꯣ, ꯑꯗꯣ ꯑꯩꯁꯨ ꯄꯥꯝꯃꯤ, ꯀꯩꯅꯣꯁꯨ ꯄꯥꯝꯃꯤ, ꯗꯥꯄꯤꯁꯨ ꯄꯥꯝꯃꯤ꯫ ꯑꯗꯨꯅ ꯑꯩꯈꯣꯏ ꯑꯅꯤꯒꯤꯗꯤ ꯁꯤꯅ ꯌꯥꯔꯦ꯫ ꯁꯤꯗ ꯅꯣꯏꯅ ꯃꯣꯔꯣꯛ ꯍꯥꯞꯅꯤꯡꯕ ꯍꯥꯞꯄ, ꯃꯣꯔꯣꯛ ꯑꯇꯦꯛꯄ ꯍꯥꯞꯄ ꯌꯥꯏ꯫ ꯑꯗꯒꯤ ꯑꯩ ꯀꯩꯅꯣ ꯍꯥꯞꯄꯒꯦ, ꯁꯤꯔꯥꯆꯥꯅ ꯃꯣꯏꯒꯤ ꯆꯤꯂꯤ ꯁꯣꯁ ꯑꯃ ꯂꯩ, ꯑꯗꯣ ꯍꯣꯔꯦꯟ ꯈꯤꯇꯪ ꯃꯊꯛꯇ ꯍꯥꯞꯄꯅꯤ, ꯑꯩꯈꯣꯏꯒꯤ ꯔꯦꯗ ꯆꯤꯂꯤ ꯁꯣꯁꯀꯤ ꯇꯥꯏꯞꯇ꯫ ꯁꯤ ꯃꯈꯨꯝ ꯈꯨꯝꯃꯒꯦ, ꯉꯥꯛꯇꯪ ꯄꯠꯊꯍꯜꯂꯒ, ꯑꯗꯨꯒ ꯁꯛ ꯇꯛ ꯑꯣꯟꯊꯣꯛꯑꯒ ꯑꯗꯨꯝ ꯆꯥꯕ ꯌꯥꯔꯅꯤ꯫ ꯁꯤ ꯂꯣꯏꯕꯒꯤ ꯑꯃꯨꯛ ꯍꯥꯞꯄꯛꯑꯒꯦ꯫ ꯍꯧꯖꯤꯛꯀꯤꯗꯣ ꯄꯠꯊꯈꯔꯦ, ꯍꯪꯒꯥꯝꯁꯤꯡꯗꯣ꯫ ꯑꯗꯣ ꯁꯤ ꯑꯃꯨꯛꯇꯪ ꯑꯣꯟꯊꯣꯛꯄꯤꯔꯒꯦ ꯁꯤ, ꯑꯗꯨꯒ ꯍꯧꯖꯤꯛ ꯃꯩꯁꯦ ꯍꯥꯏꯗ ꯊꯝꯃꯒꯦ꯫ ꯁꯤꯁꯦ ꯊꯨꯝ ꯑꯗꯨꯝ ꯏꯁꯥꯒꯤ ꯑꯄꯥꯝꯕꯗ ꯑꯗꯨꯝ ꯊꯨꯝ ꯍꯥꯞꯄ ꯌꯥꯏ꯫ ꯑꯗꯨꯒ ꯊꯨꯝ ꯌꯥꯎꯔꯔꯣꯏꯒꯦ ꯍꯥꯏꯒꯦꯁꯨ ꯑꯗꯨꯝ ꯌꯥꯏꯀꯣ꯫ ꯑꯗꯣ ꯑꯩ ꯉꯁꯥꯏ ꯐꯤꯁ ꯁꯣꯁꯀ ꯁꯣꯏ ꯁꯣꯁꯀ ꯈꯔ ꯍꯥꯞꯄꯅꯤꯅ ꯊꯨꯝꯁꯦ ꯌꯥꯔꯝꯗꯧ ꯃꯥꯜꯂꯦ꯫ ꯑꯗꯨꯅ ꯑꯩ ꯍꯥꯞꯄꯔꯣꯏꯒꯦ, ꯍꯣꯔꯦꯟ ꯆꯥꯔꯒ ꯑꯣꯛꯇ꯭ꯔꯒꯗꯤ ꯑꯣꯏꯅ ꯈꯤꯇꯪꯒ ꯍꯥꯞꯄꯒꯦ꯫ ꯁꯤ ꯂꯣꯏꯔꯦ꯫ ꯁꯤ ꯁꯧꯍꯜꯂꯒ ꯁꯤ ꯃꯨꯊꯠꯂ ꯃꯈꯨꯝ ꯈꯨꯝꯖꯤꯜꯂꯒ ꯍꯣꯔꯦꯟ ꯆꯥꯛ ꯂꯣꯏꯔꯛꯄꯒ ꯑꯗꯨꯝ ꯁꯤꯒ ꯍꯥꯏꯅ ꯆꯥꯕ꯫ ꯑꯩꯗꯤ ꯁꯨꯃꯥꯏꯅ ꯁꯪꯕꯁꯤꯅ ꯍꯥꯎꯏ꯫ ꯑꯗꯨ ꯃꯌꯥꯝꯒꯤ ꯇꯦꯁꯀꯤ ꯃꯇꯨꯡ ꯏꯟꯅ ꯈꯔ ꯍꯦꯟꯅ ꯃꯨꯜꯍꯜꯂꯁꯨ ꯌꯥꯏ, ꯑꯗꯨꯒ ꯅꯠꯇ꯭ꯔꯒ ꯉꯁꯥꯏ ꯁꯨꯝ ꯆꯥꯕꯁꯨ ꯑꯗꯨꯝ ꯍꯥꯎꯕꯅꯤ꯫ ꯁꯤꯗ ꯁꯤꯅ ꯂꯣꯏꯔꯦ꯫ ꯑꯩꯒꯤ ꯁꯤ ꯉꯁꯥꯏꯒꯤ ꯍꯤꯡꯒꯣꯜꯗꯒꯤ ꯍꯦꯛꯎꯕ ꯍꯪꯒꯥꯝ ꯃꯆꯥ ꯃꯆꯥꯗꯣ ꯁꯤꯅ ꯂꯣꯏꯔꯦ ꯁꯤ꯫ ꯑꯗꯣ ꯒꯥꯔꯂꯤꯛꯁꯦ ꯌꯥꯝ ꯍꯥꯞꯄꯤꯉꯩ, ꯆꯅꯝꯗꯣ ꯑꯗꯨ ꯍꯥꯞꯄꯤꯉꯩ ꯌꯥꯝ ꯍꯥꯎꯕꯅꯤ꯫ ꯑꯗꯣ ꯆꯅꯝꯗꯣ ꯈꯤꯇꯪ ꯑꯃꯨꯛ ꯀꯥꯍꯜꯂꯒ ꯀꯩꯅꯣ ꯇꯧꯕꯁꯨ, ꯁꯤꯒꯤ ꯃꯃꯥꯡꯗ ꯑꯩꯈꯣꯏꯒꯤ ꯈꯥꯃꯦꯟꯗꯣ, ꯈꯥꯃꯦꯟ ꯑꯁꯥꯡꯕꯤꯗꯣ ꯑꯗꯨ ꯄꯥ ꯄꯥꯅ ꯁꯣꯏꯖꯜꯂꯒ ꯍꯥꯞꯄꯦꯗꯅ, ꯑꯗꯨꯒ ꯍꯪꯒꯥꯝꯁꯦ ꯍꯥꯞꯆꯤꯟꯕ, ꯑꯗꯨꯁꯨ ꯌꯥꯝ ꯍꯥꯎꯋꯦ꯫ ꯁꯤ ꯂꯣꯏꯔꯦ ꯃꯌꯥꯝ꯫ ꯍꯧꯖꯤꯛ ꯆꯥꯛꯀ ꯇꯧꯔꯒ ꯍꯣꯔꯦꯟ ꯆꯥꯛ ꯑꯃꯨꯛ ꯆꯥꯃꯤꯟꯅꯔꯁꯤ ꯃꯌꯥꯝ꯫